ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛ ꯅꯣꯟꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯃꯥꯡꯊꯛꯇ ꯇꯥꯍꯟꯖꯈꯤꯕ ꯃꯅꯤꯄꯨꯔꯤ ꯍꯣꯔꯣꯔ ꯁ꯭ꯇꯣꯔꯤ ꯄꯣꯠꯁꯦꯝꯒꯤ ꯎꯀꯪ ꯍꯥꯏꯔꯤꯕ ꯋꯥꯔꯤ ꯑꯗꯨꯒꯤ ꯇꯔꯦꯠꯁꯨꯕ ꯇꯥꯡꯀꯛ ꯃꯌꯥꯝꯗ ꯈꯨꯗꯣꯜ ꯇꯝꯖꯔꯤ꯫ ꯁꯣꯝꯗꯅ ꯀꯝꯗꯧꯔꯤ? ꯌꯥꯝꯅ ꯀꯟꯅ ꯂꯩꯋꯥ ꯃꯟꯇ꯭ꯔ ꯀꯥꯝꯁꯤꯟꯗꯨꯅ ꯃꯁꯥꯗ ꯇꯧꯔꯤꯕꯁꯤꯡ ꯑꯗꯨ ꯉꯥꯛꯊꯣꯛꯅꯅꯕ ꯑꯃꯗꯤ ꯃꯥꯒꯤ ꯌꯨꯝꯒꯤ ꯑꯀꯣꯏꯕꯗ ꯇꯝꯅꯔꯤꯕꯁꯤꯡ ꯑꯗꯨꯕꯨ ꯐꯥꯊꯅꯕꯒꯤꯗꯃꯛꯇ ꯌꯥꯝꯅ ꯀꯟꯅ ꯍꯣꯠꯅꯔꯤꯕ ꯀꯣꯉꯥꯡꯅ ꯀꯔꯤꯅꯣ ꯇꯧꯔꯤꯕꯁꯤꯕꯨ? ꯉꯥꯛꯊꯣꯛꯅꯕ ꯍꯣꯠꯅ ꯍꯣꯠꯅꯅ ꯍꯦꯟꯅ ꯍꯦꯟꯅ ꯁꯣꯛꯆꯤꯜꯂꯛꯂꯤꯕꯁꯤꯅ ꯀꯔꯝꯍꯥꯏꯅ ꯇꯧꯔꯤꯕꯖꯥꯠꯅꯣ? ꯖꯥꯗꯨꯃꯅꯤꯒꯤ ꯂꯩꯋꯥ ꯃꯟꯇ꯭ꯔꯅ ꯊꯥꯔꯛꯂꯤꯕ ꯄꯣꯠꯂꯝ ꯆꯩꯔꯝꯁꯤꯡ ꯑꯁꯤꯅ ꯑꯩꯕꯨ ꯀꯌꯥꯗ ꯋꯥꯍꯜꯂꯤꯕ? ꯐꯩ, ꯈꯪꯒꯅꯤꯗꯅ꯫ ꯃꯥꯅꯗꯤ ꯉꯝꯍꯜꯂꯔꯣꯏ꯫ ꯑꯁꯨꯝꯅ ꯍꯥꯏꯔꯝꯂꯒ ꯀꯣꯉꯥꯡꯅ ꯂꯩꯋꯥ ꯃꯟꯇ꯭ꯔ ꯀꯌꯥ ꯁꯣꯟꯗꯨꯅ ꯃꯥꯒꯤꯁꯨ ꯉꯝꯖꯕ ꯊꯥꯛꯇ ꯍꯣꯠꯅꯔꯛꯂꯤ꯫ ꯑꯗꯨꯝꯅ ꯇꯧꯅꯔꯤꯉꯩ ꯅꯣꯡꯗꯤ ꯑꯁꯨꯝ ꯑꯁꯨꯝ ꯉꯥꯟꯊꯣꯔꯛꯂꯤ, ꯍꯥꯏꯕꯗꯤ ꯑꯍꯤꯡꯒꯤ ꯃꯇꯝ ꯂꯣꯏꯁꯤꯜꯂꯛꯂꯤ꯫ ꯃꯇꯝ ꯑꯗꯨꯗ ꯀꯣꯉꯥꯡꯅ, "ꯃꯁꯤꯗꯤ ꯃꯑꯣꯡ ꯑꯃ ꯇꯧꯔꯛꯂꯦ꯫ ꯃꯥꯒꯤ ꯖꯥꯗꯨꯃꯅꯤ ꯍꯥꯏꯕꯁꯤꯗ ꯑꯋꯥꯕ ꯇꯥꯕꯗꯤ ꯇꯥꯖꯁꯅꯨ, ꯆꯣꯞꯄ ꯏꯀꯥꯏꯕ ꯅꯪꯕꯗꯤ ꯅꯪꯖꯁꯅꯨ, ꯑꯩꯉꯣꯟꯗꯗꯤ ꯅꯪꯕ ꯌꯥꯕꯖꯥꯠ ꯅꯠꯇꯦ꯫ ꯑꯩ ꯏꯃꯨꯡꯗ ꯆꯪꯍꯧꯔꯒꯦ꯫ ꯍꯩ ꯍꯩ, ꯁ꯭ꯋꯥꯏꯗ ꯂꯩꯔꯤꯕ ꯇꯤꯟꯃꯨ ꯂꯥꯏꯃꯨꯁꯤꯡ, ꯅꯈꯣꯏꯁꯨ ꯅꯍꯟꯐꯝꯗ ꯍꯜꯂꯣ꯫ ꯉꯁꯤꯒꯤꯗꯤ ꯀꯥꯏꯅꯔꯁꯤ ꯍꯩ꯫" ꯑꯁꯨꯝꯅ ꯀꯣꯉꯥꯡꯅ ꯂꯩꯋꯥ ꯃꯟꯇ꯭ꯔ ꯀꯌꯥ ꯇꯧꯗꯨꯅ ꯃꯍꯥꯛꯀꯤ ꯃꯈꯨꯠꯅ ꯄꯥꯏꯔꯤꯕ ꯁꯅꯥ ꯈꯣꯡꯅꯥꯡ ꯃꯅꯥꯁꯤꯡ ꯑꯗꯨꯅ ꯈꯤꯛꯇꯣꯛꯂꯝꯂꯒ ꯃꯍꯥꯛ ꯏꯃꯨꯡꯗ ꯆꯪꯈ꯭ꯔꯦ꯫ ꯖꯥꯗꯨꯃꯅꯤꯗꯤ ꯃꯍꯥꯛꯅ ꯇꯧꯒꯦ ꯈꯜꯂꯤꯕ ꯊꯕꯛ ꯑꯗꯨ ꯇꯧꯔꯝꯈꯤꯒꯦ ꯍꯥꯏꯗꯨꯅ ꯌꯥꯝꯅ ꯀꯟꯅ ꯍꯣꯠꯅꯔꯤꯉꯩ, ꯉꯟꯇꯥ ꯍꯧꯒꯠꯄ, ꯑꯌꯨꯛꯇ ꯊꯕꯛ ꯂꯩꯕ ꯀꯥꯡꯕꯨꯁꯤꯡ ꯍꯧꯒꯠꯅꯕꯒꯤ ꯃꯈꯣꯜ ꯇꯥꯔꯛꯄ ꯑꯗꯨꯗ ꯖꯥꯗꯨꯃꯅꯤꯅ, "ꯍꯩꯁ, ꯃꯤ ꯍꯧꯒꯠꯅꯔꯦꯗꯅ꯫ ꯃꯇꯝ ꯑꯁꯤꯗꯤ ꯄꯨꯡ 1, 2:30 ꯇꯥꯔ ꯃꯥꯜꯂꯤꯅꯦ꯫ ꯈꯪꯍꯧꯗꯦꯅꯦ ꯃꯇꯝꯁꯦ꯫" ꯑꯁꯨꯝꯅ ꯈꯜꯂꯒ ꯖꯥꯗꯨꯃꯅꯤꯁꯨ ꯏꯃꯨꯡꯗ ꯄ꯭ꯔꯞ ꯄ꯭ꯔꯞ ꯆꯪꯈ꯭ꯔꯦ꯫ ꯃꯊꯪꯒꯤ ꯑꯌꯨꯛꯅꯤ꯫ ꯃꯉꯥꯜꯗꯣ ꯖꯥꯗꯨꯃꯅꯤꯒꯤ ꯃꯌꯨꯝꯗ ꯄꯔꯞ ꯄꯔꯞ ꯂꯥꯛꯂꯤ꯫ ꯃꯇꯝ ꯑꯗꯨꯗ ꯖꯥꯗꯨꯃꯅꯤꯅ ꯃꯉꯥꯜꯕꯨ ꯍꯦꯛ ꯎꯕꯒ, "ꯀꯩꯗꯧꯔꯦ ꯏꯕꯨꯡꯉꯣ? ꯀꯔꯤ ꯑꯃꯨꯛ ꯇꯧꯔꯦ?" "ꯑꯣꯖꯥ, ꯀꯔꯤꯝꯇꯕꯨꯗꯤ ꯇꯧꯗꯦ꯫ ꯑꯗꯨꯗ꯫" "ꯑꯗꯨꯗ ꯀꯩꯗꯧꯔꯕ?" ꯉꯔꯥꯡ ꯑꯣꯖꯥꯅ ꯍꯥꯏꯕꯤꯕꯒꯤ ꯃꯇꯨꯡ ꯏꯟꯅ ꯑꯩ ꯀꯣꯉꯥꯡꯒꯤ ꯃꯅꯥꯛꯇ ꯆꯠꯇ꯭ꯔꯦ꯫" "ꯇꯣ, ꯑꯗꯨꯅꯤꯗꯅ, ꯅꯨꯄꯥ ꯍꯥꯏꯕꯁꯤꯗꯤ ꯇꯧꯔꯔꯣꯏ ꯈꯟꯕ ꯊꯕꯛꯇꯨꯗꯤ ꯇꯧꯔꯣꯏꯗꯕꯅꯤ꯫ ꯅꯪꯅ ꯃꯗꯨ ꯆꯠꯇꯕꯗꯨ ꯌꯥꯝꯅ ꯐꯔꯕꯅꯤꯕꯣ꯫" "ꯑꯗꯨꯗ ꯑꯣꯖꯥ꯫" "ꯀꯩꯗꯧꯔꯕ?" "ꯉꯁꯤꯁꯤ ꯑꯩꯒꯤ ꯏꯐꯝꯗ ꯀꯔꯤꯒꯨꯝꯕ ꯈꯔ ꯃꯥꯅ ꯁꯥꯎꯕꯗꯒꯤ ꯇꯧꯔꯛꯀꯗ꯭ꯔꯥꯅ ꯈꯜꯂꯤꯕ꯫" "ꯑꯦ, ꯃꯗꯨꯒꯤꯗꯤ ꯀꯔꯤꯃꯠꯇ ꯈꯜꯂꯨꯅꯨꯀꯣ꯫ ꯅꯪꯒꯤ ꯑꯣꯖꯥ ꯂꯩꯔꯤꯕꯁꯤꯗꯤ ꯑꯩꯅ ꯃꯇꯤꯛ ꯊꯣꯛꯄ ꯂꯥꯛꯅꯒꯗꯧꯔꯤꯕꯅꯤ꯫ ꯑꯗꯨꯕꯨ ꯅꯪꯅ ꯈꯪꯒꯗꯕ ꯑꯃꯗꯤ ꯈꯔ ꯆꯦꯛꯁꯤꯟꯕ ꯐꯩ꯫ ꯐꯔꯦ, ꯅꯪꯒꯤ ꯂꯥꯏ ꯑꯃ ꯉꯍꯥꯟꯋꯥꯏ ꯁꯥꯟꯅꯈꯤꯕꯗꯨ, ꯃꯗꯨꯁꯨ ꯂꯥꯏꯇꯥꯏꯅꯅꯕ ꯇꯧꯁꯤ꯫ ꯁꯦꯟꯐꯝꯁꯤꯡ ꯑꯗꯨꯗꯤ ꯂꯥꯡꯂꯕ꯭ꯔꯣ?" "ꯑꯣꯖꯥ, ꯃꯗꯨꯒꯤ ꯁꯦꯟꯐꯝꯁꯤꯡ ꯑꯗꯨꯕꯨꯗꯤ ꯂꯥꯡꯖꯔꯕꯅꯤ꯫" "ꯐꯔꯦ, ꯐꯔꯦ꯫ ꯍꯣꯔꯦꯟ ꯅꯨꯃꯤꯗꯥꯡ ꯋꯥꯏꯔꯝꯗꯨ ꯑꯩ ꯂꯥꯛꯂꯒꯦ꯫ ꯑꯗꯨꯗꯨꯒꯅꯦ, ꯅꯪꯒꯤꯗꯨꯗ ꯂꯥꯏ ꯑꯃ ꯈꯨꯔꯨꯝ ꯊꯣꯛꯁꯤ꯫ ꯑꯗꯨꯒ ꯁꯦꯟꯐꯝꯁꯤꯡ ꯑꯗꯨꯁꯨ ꯑꯩꯅ ꯑꯗꯨꯝ ꯇꯥꯏꯅꯕꯤꯔꯒꯦ꯫" "ꯍꯣꯏ, ꯑꯣꯖꯥ꯫ ꯑꯗꯨꯗꯤ ꯑꯣꯖꯥ, ꯑꯩ ꯑꯃꯨꯛ ꯍꯟꯖꯈ꯭ꯔꯒꯦ꯫" "ꯍꯣꯏ, ꯍꯣꯏ, ꯍꯣꯏ꯫ ꯑꯗꯨꯒꯅꯦ, ꯅꯪꯅ ꯃꯍꯩ ꯍꯩꯅꯤꯡꯕ, ꯃꯥꯏꯕꯒꯤ ꯂꯝꯗ ꯈꯣꯡꯗꯥꯅꯤꯡꯕ ꯂꯩꯔꯒꯗꯤ, ꯍꯟꯗꯛ ꯀꯣꯉꯥꯡꯒ ꯑꯩꯒꯅ ꯀꯥꯞꯅꯔꯤꯕ ꯑꯁꯤ ꯍꯦꯛ ꯂꯣꯏꯕꯒ ꯅꯪꯒꯤꯗꯨꯁꯨ ꯇꯝꯕꯤꯔꯒꯦꯀꯣ꯫" "ꯍꯣꯏ, ꯑꯣꯖꯥ꯫" ꯑꯩ ꯀꯔꯤ ꯅꯨꯡꯒꯤ ꯇꯧꯖꯔꯨꯕꯅꯣ ꯈꯪꯗꯦꯗ꯫ ꯃꯥꯒꯤ ꯀꯣꯉꯥꯡ ꯍꯥꯏꯕꯗꯨꯅꯅꯦ, ꯑꯩꯒꯤ ꯏꯐꯝꯗꯅꯦ, ꯂꯨꯄꯥ 500 ꯂꯧꯈ꯭ꯔꯒꯅꯦ, ꯂꯩꯋꯥ ꯃꯟꯇ꯭ꯔꯅꯦꯅ ꯁꯦꯔꯥꯟꯒ ꯇꯨꯔꯥꯟꯒ꯫ ꯑꯩ ꯄꯦꯜꯂꯕꯅꯤ ꯇꯧꯔꯤꯁꯤ꯫ ꯃꯉꯥꯜꯗꯣ ꯃꯨꯔꯨꯝ ꯃꯨꯔꯨꯝ ꯁꯣꯟꯗꯨꯅ ꯑꯗꯨꯃꯛ ꯆꯠꯈ꯭ꯔꯦ꯫ ꯃꯥꯒꯤ ꯃꯌꯨꯝ ꯍꯦꯛ ꯌꯧꯔꯛꯄꯒ ꯇꯝꯐꯥꯅ ꯃꯥꯒꯤ ꯃꯄꯨꯔꯣꯏꯕ ꯃꯉꯥꯜꯗ, "ꯀꯔꯤꯅꯣ ꯅꯍꯥꯛꯁꯤꯕꯨ ꯊꯕꯛ ꯏꯪꯈꯥꯡꯒ ꯑꯃꯠꯇ ꯆꯠꯇ꯭ꯔꯤ? ꯉꯍꯥꯟ ꯃꯈꯩꯒ ꯏꯃꯥꯟ ꯃꯥꯟꯅꯗꯦ꯫ ꯃꯇꯝ ꯄꯨꯝꯅꯃꯛꯇ ꯋꯥꯈꯜ ꯅꯨꯡꯉꯥꯏꯇꯅ ꯃꯊꯥ ꯁꯥꯟꯅꯗ ꯂꯩꯕꯗꯧꯅ ꯇꯧꯏ꯫ ꯀꯔꯤ ꯇꯧꯔꯕꯒꯦ?" ꯍꯥꯏꯗꯨꯅ ꯍꯪꯂꯛꯏ꯫ ꯃꯇꯝ ꯑꯗꯨꯗ ꯃꯉꯥꯜꯅ ꯃꯉꯣꯟꯗ ꯊꯣꯛꯂꯤꯕ ꯊꯧꯗꯣꯛꯁꯤꯡ ꯑꯗꯨꯒꯤ ꯃꯇꯥꯡꯗ ꯁꯤꯠ ꯅꯥꯟꯅ ꯃꯥꯒꯤ ꯅꯨꯄꯤ ꯇꯝꯐꯥꯗ ꯂꯣꯏꯅꯃꯛ ꯇꯝꯂꯦ꯫ ꯋꯥꯐꯝꯁꯤꯡ ꯑꯗꯨ ꯇꯥꯔꯨꯕꯗ ꯇꯝꯐꯥꯗꯤ ꯑꯃꯨꯛꯇꯣꯏꯕ ꯍꯨꯃꯥꯡ ꯑꯅꯞꯄꯤ ꯀꯥꯡꯈ꯭ꯔꯦ꯫ "ꯀꯔꯤꯅꯣ ꯍꯥꯏꯔꯤꯕꯁꯤꯕꯣ? ꯅꯪꯕꯨ ꯕꯨꯠꯀꯥꯁꯨ ꯁꯥꯟꯅꯔꯨꯔꯕ꯭ꯔꯣ?" ꯍꯥꯏꯗꯨꯅ꯫ ꯃꯇꯝ ꯑꯗꯨꯗ ꯃꯉꯥꯜꯅ ꯈꯔ ꯐꯒꯗ꯭ꯔꯥ ꯈꯟꯗꯨꯅ ꯇꯧꯔꯨꯕꯅꯤ, ꯑꯗꯨꯒ ꯍꯦꯟꯅ ꯑꯩꯉꯣꯟꯗ ꯁꯣꯛꯆꯜꯂꯔꯦ ꯍꯥꯏꯔꯛꯄꯗ ꯇꯝꯐꯥꯅ, "ꯉꯝꯖꯔꯔꯣꯏ, ꯉꯝꯖꯔꯔꯣꯏ, ꯅꯪꯒ ꯂꯩꯃꯤꯟꯅꯕ ꯉꯝꯖꯔꯔꯣꯏ" ꯍꯥꯏꯗꯨꯅ ꯌꯥꯝꯅ ꯁꯥꯎꯔꯛꯂꯤ꯫ ꯃꯇꯝ ꯑꯗꯨꯗ ꯃꯉꯥꯜꯅ, "ꯆꯠꯈ꯭ꯔꯣ, ꯆꯠꯈ꯭ꯔꯣ, ꯀꯅꯥꯅꯣ? ꯍꯥ? ꯄꯩꯁꯥ ꯅꯨꯡꯁꯥ ꯄꯥꯏꯕ ꯏꯅꯥꯛ ꯀꯩꯔꯥꯛ ꯈꯨꯟꯕ ꯑꯃꯒꯤ ꯃꯅꯥꯛꯇ ꯆꯠꯈ꯭ꯔꯣ꯫ ꯑꯩꯁꯨꯅꯦ ꯅꯣꯏꯕꯨ ꯅꯨꯡꯉꯥꯏꯅ ꯊꯝꯅꯅꯕ ꯍꯣꯠꯅꯕꯗ ꯇꯧꯈ꯭ꯔꯤꯕ ꯉꯥꯛꯇꯅꯤ꯫" ꯑꯗꯨꯝꯅ ꯍꯥꯏꯔꯛꯄꯗ ꯇꯝꯐꯥꯅ ꯀꯞꯇꯨꯅ, "ꯑꯗꯨꯒꯨꯝꯕ ꯐꯠꯇꯕ ꯊꯕꯛꯅ ꯅꯨꯡꯉꯥꯏꯍꯟꯕꯗꯨ ꯑꯩ ꯄꯥꯝꯖꯗꯦ꯫ ꯑꯁꯨꯝꯅ ꯄꯨꯟꯁꯤ ꯑꯁꯦ ꯈꯔ ꯆꯥ ꯈꯔ ꯆꯥꯗ ꯏꯪꯅ ꯆꯤꯛꯅ ꯂꯩꯕꯁꯤꯅ ꯍꯦꯟꯅ ꯄꯥꯝꯖꯩ꯫ ꯍꯧꯖꯤꯛꯇꯤ ꯅꯪꯁꯨ ꯃꯩ ꯆꯦꯟꯅꯔꯦ, ꯀꯔꯤ ꯁꯥꯔꯕꯒꯦ?" ꯍꯥꯏꯗꯨꯅ ꯆꯩꯔꯛꯂꯤ꯫ ꯇꯝꯐꯥꯅ ꯉꯥꯡꯂꯤꯕꯗꯣ ꯆꯨꯝꯗꯕꯗꯤ ꯅꯠꯇꯦ, ꯑꯗꯨꯕꯨ ꯃꯉꯥꯜ ꯇꯧꯐꯝ ꯈꯪꯗꯦ꯫ ꯅꯨꯃꯤꯗꯥꯡꯋꯥꯏꯔꯝ ꯑꯃꯥꯏꯕ ꯂꯥꯛꯂꯒ ꯂꯥꯏ ꯈꯨꯔꯨꯝꯒꯅꯤ ꯍꯥꯏꯔꯝꯃꯤ꯫ ꯍꯥꯏꯍꯧꯏ ꯍꯥꯏꯗꯨꯅ ꯇꯝꯐꯥꯗ ꯇꯝꯃꯤ꯫ ꯁꯣꯝꯗꯅ ꯀꯝꯗꯧꯔꯤ? ꯖꯥꯗꯨꯃꯅꯤꯗꯣ ꯃꯥꯒꯤ ꯁꯥꯇ꯭ꯔ ꯑꯃ ꯑꯣꯏꯒꯗꯧꯔꯤꯕ ꯃꯉꯥꯜꯅ ꯋꯥꯈꯜ ꯅꯨꯡꯉꯥꯏꯇꯅ ꯅꯨꯡꯁꯨꯛ ꯅꯨꯡꯖꯥꯅꯅ ꯂꯩꯔꯤꯕ ꯑꯁꯤꯗ ꯃꯍꯥꯛꯁꯨ ꯇꯧꯐꯝ ꯈꯪꯗ꯭ꯔꯤ꯫ ꯅꯥꯀꯜ ꯑꯃꯗꯅ ꯀꯣꯉꯥꯡꯅ ꯃꯤ ꯎꯁꯤꯠꯇꯕ, ꯂꯥꯛꯀꯅꯤ ꯍꯥꯏꯔꯝꯂꯒ ꯂꯥꯛꯇꯕ, ꯑꯩꯕꯨ ꯀꯔꯤꯁꯨ ꯂꯩꯇꯕ ꯑꯍꯜ ꯑꯃꯒꯨꯝꯅ ꯈꯟꯕ, ꯍꯣꯔꯦꯟ ꯅꯨꯃꯤꯗꯥꯡꯗ ꯈꯪꯒꯅꯤ꯫ ꯖꯥꯗꯨꯃꯅꯤꯗ ꯊꯥꯖꯤꯟꯕꯒ ꯂꯥꯏꯔꯤ, ꯅꯪ ꯅꯁꯥꯒꯤ ꯍꯥꯛꯇꯛꯇ ꯊꯥꯖꯤꯟꯒꯗꯧꯔꯤꯕꯅꯤ꯫ ꯃꯤ ꯎꯁꯤꯠꯇꯕ ꯁꯥꯔꯗꯅ ꯍꯥꯏꯗꯨꯅ ꯌꯥꯝꯅ ꯁꯥꯎꯅ ꯂꯩꯔꯤꯕꯅꯤ꯫ ꯅꯨꯃꯤꯗꯥꯡ ꯍꯦꯛ ꯑꯣꯏꯔꯛꯄꯒ ꯊꯕꯛ ꯍꯧꯅꯅꯕꯒꯤ ꯁꯦꯝꯕ ꯁꯥꯕ ꯂꯣꯏꯔꯕꯅꯤ꯫ ꯀꯣꯉꯥꯡꯗꯣ ꯃꯈꯣꯏꯒꯤ ꯌꯨꯝꯗ ꯀꯔꯤꯒꯨꯝꯕ ꯑꯃ ꯐꯨꯝꯖꯤꯜꯂꯝꯂꯦ ꯍꯥꯏꯕꯁꯦ ꯍꯧꯖꯤꯛ ꯐꯥꯎꯕ ꯈꯪꯗ꯭ꯔꯤ꯫ ꯃꯔꯝꯗꯤ ꯖꯥꯗꯨꯃꯅꯤ ꯑꯃꯗꯤ ꯃꯉꯥꯜꯒꯤ ꯃꯊꯛꯇ ꯁꯥꯎꯅꯤꯡꯈꯤꯕꯅ ꯃꯈꯣꯏꯒꯤ ꯌꯨꯝꯗ ꯇꯧꯔꯤꯕꯁꯤꯡ ꯑꯗꯣ ꯃꯈꯣꯏꯅ ꯊꯥꯔꯛꯂꯤꯕꯅꯤ ꯍꯥꯏꯗꯨꯅꯇ ꯈꯜꯂꯒ ꯂꯩꯈ꯭ꯔꯕꯅꯤ꯫ ꯇꯧꯕꯒꯤꯕꯨꯗꯤ ꯖꯥꯗꯨꯃꯅꯤꯅ ꯇꯧꯔꯤꯕ ꯉꯥꯛꯇꯅꯤ꯫ ꯑꯗꯨꯒ ꯃꯍꯥꯛꯀꯤꯁꯤꯅ ꯂꯥꯏ ꯑꯗꯣ ꯊꯥꯔꯛꯄ ꯅꯠꯇꯕ, ꯐꯨꯝꯖꯤꯜꯂꯒ ꯊꯝꯂꯒ ꯑꯗꯨꯋꯥꯏꯗ ꯑꯗꯨꯃꯛ ꯅꯩꯔꯒ ꯂꯩꯅꯅꯕ ꯂꯥꯏꯁꯤꯡ ꯑꯗꯨꯒꯤ ꯈꯨꯕꯝ ꯑꯃ ꯊꯝꯈꯤꯕꯅꯤ꯫ ꯃꯔꯝ ꯑꯗꯨꯅ ꯂꯥꯏꯁꯤꯡ ꯑꯗꯣ ꯀꯣꯉꯥꯡꯅ ꯐꯅ ꯌꯥꯝꯅ ꯇꯥꯜꯂꯕꯁꯨ ꯆꯠꯂꯨ ꯀꯧꯕ ꯌꯥꯗ꯭ꯔꯤꯕꯅꯤ꯫ ꯑꯁꯨꯝꯅ ꯀꯣꯉꯥꯡ ꯑꯗꯣ ꯅꯨꯃꯤꯗꯥꯡꯗ ꯂꯥꯏ ꯈꯨꯔꯨꯝꯅꯅꯕꯒꯤꯗꯃꯛ ꯄꯣꯠꯂꯝ ꯆꯩꯔꯝ ꯁꯦꯝꯕ ꯁꯥꯕ ꯄꯨꯡꯂꯣꯏ ꯂꯣꯏꯔꯦ꯫ ꯃꯍꯥꯛꯀꯤ ꯍꯨꯡꯉꯨꯁꯤꯡꯅ ꯀꯣꯏꯁꯤꯜꯂꯒ ꯂꯥꯏ ꯀꯧꯊꯣꯛꯂꯒ ꯇꯧꯕꯗꯨ ꯏꯀꯥꯟ ꯀꯥꯟꯅꯗ꯭ꯔꯦ ꯍꯥꯏꯕ ꯈꯪꯕꯗꯒꯤ ꯑꯔꯨꯕ ꯂꯥꯏ ꯑꯃ ꯁꯤꯖꯤꯟꯅꯅꯕꯒꯤꯗꯃꯛꯇ ꯃꯉꯥꯜꯒ ꯃꯕꯥꯅꯤ ꯆꯠꯅꯅꯕꯒꯤꯗꯃꯛ ꯁꯦꯝ ꯁꯥꯈꯤꯕꯅꯤ꯫ ꯑꯗꯨꯕꯨ ꯃꯉꯥꯜꯗꯤ ꯖꯥꯗꯨꯃꯅꯤꯒ ꯃꯤꯆꯪ ꯑꯣꯏꯈꯤꯕꯅ ꯂꯥꯛꯇ꯭ꯔꯕꯗ ꯃꯩ ꯍꯧꯅ ꯁꯥꯎꯗꯨꯅ ꯂꯩꯔꯤꯕꯅꯤ꯫ ꯑꯁꯨꯝꯅ ꯃꯇꯝ ꯑꯗꯨ ꯍꯧꯈ꯭ꯔꯤ꯫ ꯅꯨꯃꯤꯗꯥꯡꯒꯤ ꯃꯇꯝꯅꯤ꯫ ꯀꯣꯉꯥꯡꯗꯣ ꯃꯉꯥꯜꯒꯤ ꯏꯃꯨꯡꯗ ꯀꯔꯤꯒꯨꯝꯕ ꯈꯔ ꯇꯧꯔꯒꯦ ꯈꯜꯂꯗꯨꯅ ꯃꯍꯥꯛꯅ ꯃꯈꯣꯏꯒꯤ ꯍꯤꯡꯈꯣꯜ ꯑꯗꯨꯗ, ꯍꯥꯏꯕꯗꯤ ꯀꯣꯉꯥꯡꯒꯤ ꯃꯁꯥꯒꯤ ꯍꯤꯡꯈꯣꯜ ꯑꯗꯨꯒꯤ ꯃꯇꯣꯜꯋꯥꯏꯗ ꯃꯥꯅ ꯁꯦꯝ ꯁꯥꯗꯨꯅ ꯊꯝꯈ꯭ꯔꯕ ꯌꯥꯝꯅ ꯆꯥꯎꯕ ꯋꯥꯀꯣꯛ ꯑꯃ ꯂꯩꯃꯥꯏꯗ ꯇꯞꯅ ꯇꯞꯅ ꯐꯨꯖꯤꯜꯂꯛꯂꯤ꯫ ꯂꯩꯃꯥꯏꯗꯣ ꯃꯍꯥꯛꯅ ꯋꯥ ꯑꯗꯨ ꯌꯨꯡꯕ ꯃꯇꯝꯗ ꯕꯨꯔꯨ ꯕꯨꯔꯨ ꯆꯪꯈꯤꯅꯕ ꯍꯥꯏꯗꯨꯅ ꯍꯥꯟꯅꯅ ꯖꯣꯝ ꯖꯣꯝ ꯇꯧꯊꯣꯛꯇꯨꯅ ꯊꯝꯂꯕꯅꯤ꯫ ꯃꯁꯤꯒꯤ ꯃꯇꯨꯡ ꯋꯥ ꯑꯗꯣ ꯂꯩꯕꯥꯛ ꯑꯗꯨꯗ ꯌꯨꯡꯁꯤꯜꯂꯕ ꯃꯇꯨꯡ ꯂꯩꯋꯥ ꯈꯔ ꯁꯣꯟꯗꯨꯅ ꯋꯥ ꯑꯗꯨꯗ ꯃꯍꯥꯛꯅ ꯑꯃꯨꯕ ꯂꯪꯁꯤꯡ ꯀꯣꯌꯦꯠ ꯀꯣꯌꯦꯠ, ꯀꯣꯌꯦꯠ ꯀꯣꯌꯦꯠ ꯑꯁꯨꯝ ꯌꯦꯠꯁꯜꯂꯤ꯫ ꯃꯆꯤꯟꯗ ꯃꯨꯔꯨꯝ ꯃꯨꯔꯨꯝ ꯁꯣꯜꯂꯤꯕꯅꯤ꯫ ꯃꯗꯨꯒꯤ ꯃꯇꯨꯡ ꯋꯥ ꯑꯗꯨꯒꯤ ꯑꯀꯣꯏꯕꯗꯨꯗ ꯂꯪ ꯑꯗꯨ ꯌꯦꯠꯁꯟꯕ ꯍꯦꯛ ꯂꯣꯏꯕꯒ ꯂꯪ ꯑꯗꯣ ꯄꯠ ꯊꯥꯗꯠꯂꯒ ꯂꯪ ꯑꯗꯨꯒꯤ ꯃꯆꯤꯜ ꯑꯗꯨꯅ ꯋꯥ ꯑꯗꯨꯒꯤ ꯃꯅꯨꯡ ꯑꯗꯨꯗ, ꯍꯥꯏꯕꯗꯤ ꯋꯥ ꯑꯗꯨꯒꯤ ꯃꯊꯛꯇ ꯍꯣꯔꯤꯕ ꯁꯔꯨꯛ ꯑꯗꯨꯗ ꯍꯥꯞꯆꯤꯜꯂꯤ꯫ ꯑꯗꯨꯒ ꯃꯗꯨꯗꯩꯗꯨꯗ ꯃꯥꯅ ꯍꯥꯞꯂꯤꯕꯁꯤ ꯃꯩꯇꯥꯜ ꯑꯃꯗꯤ ꯌꯥꯏꯉꯪ ꯑꯃꯗꯤ ꯁꯤꯟꯗꯨꯔ, ꯍꯪꯒꯥꯝ ꯃꯔꯨ ꯑꯃꯗꯤ ꯁꯥꯒꯤ ꯁꯔꯨꯅꯆꯤꯡꯕ ꯍꯥꯞꯆꯤꯜꯂꯤ꯫ ꯃꯗꯨꯒꯤ ꯃꯇꯨꯡ ꯑꯃꯨꯕ ꯐꯤ ꯑꯃꯅ ꯑꯃꯨꯛ ꯈꯨꯝꯖꯤꯜꯂꯒ ꯄꯩꯌꯥꯅ ꯀ꯭ꯔꯛ ꯀ꯭ꯔꯛ ꯂꯥꯛꯇꯨꯅ ꯀꯤꯁꯤꯜꯂꯤ꯫ ꯃꯁꯤꯒꯤ ꯃꯇꯨꯡ ꯂꯩꯋꯥ ꯃꯟꯇ꯭ꯔ ꯀꯌꯥ ꯁꯣꯟꯗꯨꯅ ꯐꯨ ꯐꯨ, ꯐꯨ ꯐꯨ ꯍꯥꯏꯗꯨꯅ ꯑꯁꯨꯝ ꯀꯥꯝꯂꯛꯄꯗ ꯁꯣꯝꯗꯅ ꯀꯝꯗꯧꯔꯤ? ꯃꯉꯥꯜꯗꯤ ꯃꯍꯥꯛꯀꯤ ꯃꯀꯣꯛ ꯑꯗꯣ ꯀꯔꯤꯒꯨꯝꯕ ꯃꯌꯥꯝ ꯑꯃꯅ ꯆꯤꯛꯄ, ꯁꯥꯕ, ꯊꯤꯟꯕ, ꯂꯦꯡꯕ ꯀꯌꯥ ꯑꯃ ꯇꯧꯔꯛꯂꯤ꯫ ꯃꯉꯥꯜꯒꯤ ꯃꯀꯣꯛꯅ ꯑꯗꯨꯝꯅ ꯆꯤꯛꯄ, ꯊꯤꯟꯕ, ꯂꯦꯡꯕ ꯇꯧꯔꯛꯄ ꯑꯗꯨꯗ ꯃꯀꯣꯛ ꯑꯗꯣ ꯅꯥꯃꯟꯈꯤꯕꯅ ꯃꯍꯥꯛ ꯈꯨꯗꯛ ꯑꯗꯨꯗ ꯐꯝꯂꯝꯕꯗꯒꯤ ꯂꯩꯃꯥꯏꯗ ꯊꯔꯣ ꯊꯔꯣ ꯑꯣꯟꯗꯨꯅ ꯃꯀꯣꯛ ꯑꯗꯨ ꯄꯥꯏꯗꯨꯅ ꯈꯥꯡꯂꯤ꯫ ꯇꯝꯐꯥꯅ ꯌꯥꯝꯅ ꯄꯥꯈꯠꯅ "ꯀꯩꯗꯧꯔꯕꯒꯦ? ꯀꯩꯗꯧꯔꯕꯒꯦ?" ꯍꯥꯏꯗꯨꯅ ꯍꯪꯉꯤ꯫ ꯃꯉꯥꯜꯅ "ꯑꯩ ꯀꯔꯤꯅꯣꯃ ꯇꯧꯔꯦ, ꯑꯩꯒꯤ ꯀꯣꯛꯁꯦ ꯀꯔꯤꯅꯣꯃ ꯇꯧꯔꯦ" ꯍꯥꯏꯗꯨꯅ ꯀꯣꯏꯂꯥꯎ ꯂꯥꯎꯔꯤ꯫ ꯂꯩꯔꯝꯂꯤꯕ ꯑꯉꯥꯡꯁꯤꯡ ꯑꯗꯨꯁꯨ ꯆꯦꯟꯁꯤꯜꯂꯛꯇꯨꯅ "ꯀꯩꯅꯣ ꯇꯧꯔꯤꯕꯁꯤꯗꯤ?" ꯍꯥꯏꯗꯨꯅ ꯇꯤꯡꯉꯛ ꯇꯤꯡꯉꯛ ꯌꯦꯡꯗꯨꯅ ꯑꯗꯨꯃꯛ ꯂꯩꯔꯤ꯫ ꯃꯉꯥꯜꯗꯤ ꯇꯧꯐꯝ ꯈꯪꯗ꯭ꯔꯤ, ꯊꯔꯣ ꯊꯔꯣ ꯑꯣꯟꯗꯨꯅ ꯈꯥꯡꯂꯤꯕꯅꯤ꯫ ꯑꯗꯨꯝꯅ ꯇꯧꯔꯤꯉꯩ ꯑꯁꯣꯝꯗꯅ ꯀꯝꯗꯧꯔꯤ? ꯀꯣꯛꯉꯥꯡꯅ ꯃꯍꯥꯛꯅ ꯑꯃꯨꯕ ꯂꯪ ꯑꯃꯅ ꯌꯣꯝꯁꯜꯂꯒ ꯋꯥꯒꯤ ꯃꯇꯣꯟ ꯑꯍꯣꯕ ꯑꯗꯨꯗ ꯐꯨ ꯐꯨ ꯀꯥꯝꯃꯤꯉꯩ ꯃꯇꯝ ꯑꯗꯨꯗ ꯑꯃꯨꯛꯀꯁꯨ ꯃꯆꯤꯟ ꯇꯨꯝꯕ ꯌꯦꯇꯨꯝꯒꯨꯝꯂꯕ ꯇꯤꯡꯈꯪꯁꯤꯡ ꯑꯗꯣ ꯆꯛ ꯆꯛ ꯑꯃꯨꯛ ꯊꯤꯟꯊꯔꯛꯏ꯫ ꯀꯨꯞꯁꯤꯜꯂꯤꯕ ꯐꯤ ꯑꯗꯣ ꯂꯥꯟꯊꯔꯗꯨꯅ ꯇꯤꯡꯈꯪꯁꯤꯡ ꯑꯗꯣ ꯊꯤꯜꯂ ꯊꯤꯜꯂꯒ ꯂꯩꯋꯥ ꯃꯟꯇ꯭ꯔ ꯁꯨꯝ ꯁꯣꯜꯂꯛꯄꯗ ꯁꯣꯝꯗꯅ ꯀꯝꯗꯧꯔꯤ? ꯃꯉꯥꯜꯗꯤ ꯁꯤꯗꯦ ꯍꯥꯏꯕꯗ ꯈꯥꯛꯂꯤ꯫ ꯃꯥꯒꯤ ꯃꯀꯣꯛꯇꯣ ꯑꯁꯨꯛꯀꯤ ꯃꯇꯤꯛ ꯆꯤꯛꯃꯟꯈꯤꯕꯅ ꯃꯍꯥꯛꯀꯤ ꯅꯥꯇꯣꯟꯗꯒꯤ ꯐꯥꯎꯕ ꯏ ꯇꯥꯔꯕꯅꯤ꯫ ꯑꯁꯨꯝꯅ ꯇꯧꯔꯛꯄ ꯑꯁꯤꯗ ꯇꯝꯐꯥꯗꯤ ꯄꯥꯈꯠꯄꯅ ꯂꯣꯏꯔꯦ꯫ "ꯀꯔꯤꯅꯣ ꯇꯧꯔꯤꯕꯁꯤꯕꯣ?" ꯍꯥꯏꯗꯨꯅ ꯀꯔꯤꯒꯤ ꯑꯁꯤꯒꯨꯝꯂꯕ ꯂꯥꯏ ꯁꯥꯟꯅꯕꯒꯤ ꯊꯕꯛ ꯑꯁꯤꯗ ꯇꯧꯔꯨꯔꯤꯕꯅꯣ ꯍꯥꯏꯗꯨꯅ ꯍꯟꯖꯤꯟ ꯍꯟꯖꯤꯟ ꯆꯩꯔꯤ, ꯑꯗꯨꯒ ꯄꯥꯈꯠꯄꯅꯁꯨ ꯂꯥꯎꯔꯤ꯫ ꯑꯁꯨꯝꯅ ꯁꯨꯝ ꯂꯩꯕꯗꯤ ꯌꯥꯔꯣꯏꯗꯕꯅꯤꯅ ꯑꯃꯥꯏꯕ ꯖꯥꯗꯨꯃꯅꯤꯗꯣ ꯀꯧꯗꯕ ꯌꯥꯗ꯭ꯔꯦ꯫ ꯃꯔꯝ ꯑꯗꯨꯅ ꯃꯉꯥꯜꯗꯣ ꯃꯥꯒꯤ ꯃꯆꯥꯁꯤꯡꯗ ꯁꯤꯟꯅꯔꯝꯂꯒ, "ꯅꯈꯣꯏ ꯁꯨꯃꯥꯏꯅ ꯁꯨꯝ ꯂꯩꯔꯝꯃꯨ, ꯑꯩ ꯃꯥꯏꯕ ꯀꯧꯔꯨꯒꯦ" ꯍꯥꯏꯗꯨꯅ ꯇꯝꯐꯥ ꯍꯧꯒꯠꯇꯨꯅ ꯆꯠꯈꯤꯅꯕ ꯍꯣꯠꯅꯔꯛꯄꯗ, ꯃꯉꯥꯜꯅ, "ꯉꯥꯏꯈꯣ, ꯉꯥꯏꯈꯣ, ꯆꯠꯈꯤꯅꯨ, ꯑꯩ ꯈꯥꯡꯕ ꯉꯝꯕ꯭ꯔꯥ ꯑꯃꯨꯛꯇ ꯌꯦꯡꯈꯤꯒꯦ" ꯍꯥꯏꯔꯛꯄꯗ, ꯇꯝꯐꯥꯅ, "ꯀꯔꯝꯅ ꯉꯝꯒꯗꯧꯔꯤꯕꯅꯣ? ꯂꯥꯏꯒꯤ ꯇꯤꯟꯒꯤ ꯑꯣꯏꯔꯝꯕ ꯌꯥꯏ" ꯍꯥꯏꯔꯝꯂꯒ ꯃꯍꯥꯛ ꯆꯦꯟꯈ꯭ꯔꯦ꯫ ꯃꯍꯥꯛꯅ ꯆꯦꯟꯊꯣꯔꯛꯄꯗꯗꯤ ꯂꯩꯀꯥꯏꯒꯤ ꯃꯤꯁꯤꯡꯁꯨ ꯃꯈꯣꯏꯒꯤ ꯃꯌꯨꯝ ꯇꯝꯅ ꯀꯩꯗꯧꯅꯕ ꯌꯥꯎꯔꯕ ꯖꯥꯠꯅꯣ ꯍꯥꯏꯗꯨꯅ ꯂꯥꯛꯇꯨꯅ ꯂꯩꯔꯝꯂꯦ꯫ ꯃꯇꯝ ꯑꯗꯨꯗ ꯇꯝꯐꯥꯅ ꯃꯉꯥꯜꯅ ꯑꯣꯏꯍꯧꯔꯤꯕ ꯐꯤꯕꯝ ꯑꯗꯣ ꯇꯝꯕꯗꯒꯤꯗꯤ ꯃꯌꯥꯝꯁꯨ ꯆꯦꯟꯁꯤꯟꯅꯔꯛꯂꯤ꯫ ꯃꯗꯨꯒꯤ ꯃꯇꯨꯡ ꯇꯝꯐꯥꯅ ꯆꯠꯀꯦ ꯇꯧꯔꯝꯕ ꯊꯕꯛ ꯑꯗꯨꯁꯨ ꯆꯠꯇ꯭ꯔꯦ꯫ ꯃꯈꯣꯏ ꯂꯩꯀꯥꯏꯒꯤ ꯑꯍꯜ ꯈꯔꯅ ꯆꯠꯄꯤꯔꯨꯔꯒꯦ ꯍꯥꯏꯗꯨꯅ ꯑꯗꯨꯝ ꯆꯠꯈ꯭ꯔꯦ꯫ ꯇꯝꯐꯥꯁꯨ ꯃꯥꯒꯤ ꯃꯄꯨꯔꯣꯏꯕ ꯃꯉꯥꯜꯒꯤ ꯃꯅꯥꯛꯇ ꯆꯪꯁꯤꯜꯂꯗꯨꯅ ꯀꯔꯤ ꯇꯧꯒꯗꯕꯅꯣ ꯈꯪꯗꯅ ꯇꯨꯐꯛ ꯇꯨꯄꯥꯏ ꯆꯟꯅ ꯂꯦꯞꯇꯨꯅ ꯂꯩꯔꯤ꯫ ꯁꯣꯝꯗꯅ ꯀꯝꯗꯧꯔꯤ? ꯀꯣꯉꯥꯡꯅ ꯐꯨ ꯐꯨ ꯀꯥꯝꯂꯤꯕꯗꯣ ꯂꯦꯞꯂꯤ꯫ ꯇꯤꯡꯈꯪ ꯊꯤꯜꯂꯤꯕ ꯑꯗꯨꯁꯨ ꯂꯦꯞꯂꯤ꯫ ꯑꯗꯨꯗꯨꯒ ꯃꯊꯛꯇ ꯀꯨꯞꯂꯤꯕ ꯑꯃꯨꯕ ꯐꯤ ꯑꯗꯣ ꯇꯞꯅ ꯍꯥꯏꯗꯣꯔꯛꯄꯗ ꯁꯣꯝꯗꯅ ꯀꯝꯗꯧꯔꯤ? ꯃꯉꯥꯜꯅ, "ꯀꯣꯛꯁꯦ ꯁꯦꯒꯥꯏꯔꯦ, ꯀꯣꯛꯁꯦ ꯁꯦꯒꯥꯏꯔꯦ, ꯎꯟꯁꯥꯁꯦ ꯁꯦꯠꯇꯨꯅ ꯄꯨꯈ꯭ꯔꯦ" ꯍꯥꯏꯗꯨꯅ ꯀꯟꯅ ꯀꯟꯅ ꯂꯥꯎꯗꯨꯅ ꯆꯩꯅꯥꯈꯣꯜ ꯈꯥꯡꯗꯨꯅ ꯀꯞꯂꯛꯂꯤ꯫ ꯃꯇꯝ ꯑꯗꯨꯗ ꯀꯣꯉꯥꯡꯅ ꯐꯤ ꯑꯗꯣ ꯂꯧꯊꯣꯛꯈ꯭ꯔꯕ ꯃꯇꯨꯡ, ꯃꯅꯨꯡꯗ ꯌꯥꯎꯔꯝꯂꯤꯕ ꯃꯩꯇꯥꯟ, ꯑꯇꯩ ꯑꯇꯩ ꯄꯣꯠꯂꯝꯁꯤꯡ ꯑꯗꯣ ꯃꯍꯥꯛꯅ ꯑꯃꯃꯝꯇꯪ ꯑꯣꯏꯅ ꯂꯧꯊꯣꯛꯂꯤ꯫ ꯑꯗꯨꯗꯨꯒ ꯏꯁꯤꯡ ꯈꯨꯖꯥꯏ ꯑꯃ ꯂꯧꯔꯒ ꯈꯨꯖꯥꯏ ꯑꯗꯨꯗ ꯉꯁꯥꯏꯒꯤ ꯃꯍꯥꯛꯅ ꯂꯧꯊꯣꯔꯛꯂꯤꯕ ꯄꯣꯠꯂꯝ ꯆꯩꯔꯝꯁꯤꯡ ꯑꯗꯣ ꯂꯣꯏꯅꯃꯛ ꯍꯥꯞꯆꯤꯜꯂꯤ꯫ ꯃꯗꯨꯒꯤ ꯃꯇꯨꯡ ꯃꯍꯥꯛꯅ ꯒꯣꯔꯣ ꯒꯣꯔꯣ ꯂꯥꯎꯅ ꯑꯃꯨꯛ ꯑꯣꯠꯈꯥꯏꯔꯛꯄꯗ, ꯍꯧꯖꯤꯛꯇꯤ ꯁꯣꯝꯗ ꯂꯩꯔꯤꯕ ꯃꯉꯥꯜ ꯋꯥꯈꯜ ꯄꯨꯕ ꯉꯝꯗ꯭ꯔꯗꯨꯅ ꯑꯗꯨꯃꯛ ꯒ꯭ꯌꯥꯟ ꯃꯥꯡꯈ꯭ꯔꯦ꯫ ꯇꯥꯟꯖꯥ ꯑꯗꯨꯗ ꯖꯥꯗꯨꯃꯅꯤ ꯆꯪꯁꯤꯜꯂꯛꯏ꯫ ꯖꯥꯗꯨꯃꯅꯤꯅ, "ꯀꯔꯤꯅꯣ ꯇꯧꯔꯝꯂꯤꯕꯁꯤꯗꯤ?" ꯍꯥꯏꯗꯨꯅ ꯆꯪꯁꯤꯜꯂꯛꯂꯒ ꯃꯤꯍꯨꯟ ꯊꯥꯍꯨꯟ ꯄꯥꯏꯗꯨꯅ ꯌꯦꯡꯉꯤ꯫ ꯃꯇꯝ ꯑꯗꯨꯗ ꯃꯍꯥꯛꯁꯨ ꯈꯪꯂꯤ, ꯀꯣꯉꯥꯡꯅ ꯉꯔꯥꯡ ꯃꯍꯥꯛꯅ ꯍꯥꯏꯕ ꯊꯕꯛ ꯂꯥꯛꯇꯦ, ꯌꯥꯔꯛꯇꯦ ꯍꯥꯏꯕꯒꯤꯗꯃꯛꯇ ꯑꯋꯥ ꯆꯩꯅꯥ ꯈꯔ ꯄꯤꯔꯛꯄꯅꯤ ꯍꯥꯏꯕꯁꯦ ꯃꯍꯥꯛ ꯈꯪꯂꯤ꯫ ꯃꯁꯤꯗꯒꯤꯗꯤ ꯖꯥꯗꯨꯃꯅꯤꯅ, "ꯀꯔꯤꯁꯨ ꯇꯧꯔꯣꯏ, ꯀꯔꯤꯁꯨ ꯇꯧꯔꯣꯏ꯫ ꯅꯨꯡꯁꯤꯠ ꯐꯠꯇꯕ ꯊꯦꯡꯅꯕꯒꯤꯅꯤ꯫ ꯂꯥꯏ ꯃꯆꯥ ꯑꯃꯇꯪ ꯈꯨꯔꯨꯝ ꯊꯣꯛꯁꯤ꯫ ꯑꯁꯨꯝꯅ ꯂꯩꯔꯤꯕꯁꯤꯡ ꯑꯗꯨꯗ ꯂꯥꯏ ꯈꯨꯔꯨꯝꯅꯅꯕ ꯄꯣꯠꯂꯝ ꯆꯩꯔꯝꯁꯤꯡ ꯑꯗꯣ ꯁꯤꯟ ꯂꯥꯡꯅꯅꯕꯒꯤꯗꯃꯛ ꯍꯥꯏꯕꯗꯒꯤ ꯃꯌꯥꯝ ꯆꯪꯗꯨꯅ ꯂꯥꯏ ꯈꯨꯔꯨꯝꯕꯗ ꯆꯪꯒꯗꯕ ꯄꯣꯠꯂꯝ ꯆꯩꯔꯝ ꯄꯨꯝꯅꯃꯛ ꯁꯤꯟꯕ ꯂꯥꯡꯂꯦ꯫ ꯃꯗꯨꯒꯤ ꯃꯇꯨꯡ ꯃꯉꯥꯜꯗ, "ꯃꯉꯥꯜ, ꯅꯪꯕꯨ ꯋꯥꯈꯜ ꯇꯥꯔꯕ꯭ꯔꯥ? ꯑꯩ ꯂꯥꯏ ꯈꯨꯔꯨꯝꯂꯛꯀꯦ꯫ ꯅꯪ ꯈꯪꯄ꯭ꯔꯦꯛ ꯈꯪꯂꯗꯤ ꯆꯦꯟꯈꯤꯅꯨꯀꯣ" ꯍꯥꯏꯔꯝꯂꯒ ꯖꯥꯗꯨꯃꯅꯤꯅ ꯂꯩꯋꯥ ꯃꯟꯇ꯭ꯔ ꯀꯌꯥ ꯁꯣꯟꯗꯨꯅ ꯃꯉꯥꯜꯒꯤ ꯃꯁꯥꯗ ꯆꯪꯂꯤꯕ ꯐꯠꯇ꯭ꯔꯕ ꯇꯤꯟ ꯀꯥꯡꯒꯨꯝꯅ ꯁꯥꯊꯤꯔꯕ, ꯃꯀꯣꯛ ꯆꯤꯛꯍꯜꯂꯤꯕ, ꯃꯀꯣꯛ ꯉꯥꯎꯍꯜꯂꯤꯕ ꯇꯤꯟꯃꯨ ꯂꯥꯏꯃꯨꯁꯤꯡ ꯑꯗꯣ ꯇꯥꯟꯊꯣꯛꯈꯤꯅꯅꯕꯒꯤꯗꯃꯛꯇ ꯍꯣꯠꯅꯔꯛꯂꯤ꯫ ꯃꯇꯧ ꯑꯁꯨꯝꯅ ꯃꯉꯥꯜꯒꯤ ꯃꯀꯣꯛꯇ ꯆꯪꯗꯨꯅ ꯂꯩꯔꯤꯕ ꯇꯤꯟꯃꯨ ꯂꯥꯏꯃꯨꯁꯤꯡ ꯑꯗꯣ ꯖꯥꯗꯨꯃꯅꯤꯅ ꯂꯩꯋꯥ ꯃꯟꯇ꯭ꯔ ꯀꯌꯥ ꯁꯣꯟꯗꯨꯅ ꯇꯥꯟꯊꯣꯛꯈꯤꯕꯗꯒꯤꯗꯤ ꯇꯤꯟꯃꯨ ꯂꯥꯏꯃꯨꯁꯤꯡ ꯑꯗꯣ ꯀꯣꯉꯥꯡꯒꯤ ꯃꯅꯥꯛ ꯇꯝꯅ ꯑꯃꯨꯛ ꯆꯠꯈ꯭ꯔꯦ꯫ ꯃꯇꯝ ꯑꯗꯨꯗ ꯃꯉꯥꯜꯁꯨ ꯇꯞꯅ ꯋꯥꯈꯜ ꯂꯥꯛꯂꯤ꯫ ꯁꯣꯝꯗꯅ ꯀꯝꯗꯧꯔꯤ? ꯀꯣꯉꯥꯡꯅ, "ꯀꯔꯤꯅꯣꯅꯦ ꯇꯧꯔꯤꯕꯁꯤꯕꯣ? ꯅꯠꯇꯦꯅꯦ, ꯑꯩꯅ ꯃꯥꯒꯤ ꯃꯐꯝꯗ ꯊꯥꯈꯤꯕꯁꯤꯡ ꯑꯗꯨ ꯍꯧꯖꯤꯛ ꯑꯃꯨꯛ ꯍꯜꯂꯛꯂꯦ꯫ ꯅꯣꯡ ꯐꯥꯎꯕ ꯐꯖꯅ ꯉꯥꯟꯗ꯭ꯔꯤꯕꯅꯤ꯫ ꯐꯩ, ꯈꯪꯒꯅꯤꯗꯅ, ꯑꯃ ꯑꯃꯨꯛ ꯊꯥꯖꯤꯟꯒꯦ꯫" ꯑꯗꯨꯝꯅ ꯈꯜꯂꯒ ꯂꯩꯔꯤꯉꯩ ꯀꯔꯤꯒꯨꯝꯕ ꯑꯃ ꯂꯥꯛꯄꯒꯤ ꯁꯥꯎꯍꯨꯝ ꯀꯣꯉꯥꯡꯅ ꯐꯪꯉꯤ꯫ ꯀꯔꯤ ꯁꯥꯎꯍꯨꯝꯅ ꯂꯥꯛꯂꯤꯕꯁꯤꯕꯣ ꯍꯥꯏꯗꯨꯅ ꯎꯔꯨ ꯎꯔꯨ ꯂꯩꯗꯨꯅ ꯌꯦꯡꯗꯨꯅ ꯂꯩꯔꯤꯉꯩ ꯃꯈꯣꯏꯒꯤ ꯌꯨꯝꯒꯤ ꯍꯦꯛ ꯃꯃꯥꯡꯗ ꯍꯧꯔꯤꯕ ꯆꯥꯎꯔꯕ ꯄꯨꯡꯗꯣꯟ ꯄꯥꯝꯕꯤ ꯑꯗꯨꯒꯤ ꯃꯇꯥꯏꯗ ꯃꯨꯁꯤꯟ ꯃꯨꯅ ꯎꯆꯦꯛ ꯑꯃ ꯇꯣꯡꯗꯨꯅ ꯂꯩꯔꯤꯕꯗꯣ ꯃꯍꯥꯛꯅꯁꯨ ꯎꯔꯤ꯫ ꯃꯗꯨ ꯎꯕꯗ ꯀꯣꯉꯥꯡꯅ, "ꯍꯥꯏ, ꯀꯔꯤꯒꯤꯅꯣ ꯅꯍꯥꯛꯅ ꯂꯥꯛꯂꯤꯕꯁꯦ? ꯍꯥ? ꯀꯤꯔꯦ ꯍꯥꯏꯕ꯭ꯔꯣ?" ꯍꯥꯏꯗꯨꯅ ꯍꯪꯂꯛꯄꯗ, ꯎꯆꯦꯛ ꯑꯗꯨꯅ, "ꯀꯔꯤꯒꯤꯅꯣ ꯅꯍꯥꯛꯅ ꯀꯩꯁꯨ ꯈꯪꯖꯗꯕ ꯑꯉꯥꯡ ꯑꯗꯨꯗ ꯑꯗꯨꯒꯨꯝꯕ ꯊꯕꯛ ꯇꯧꯔꯤꯕꯗꯨꯕꯣ? ꯄꯥꯡꯗꯕ ꯇꯧꯅꯨ꯫ ꯅꯪꯒ ꯑꯩꯒꯅꯤ ꯈꯟꯅꯔꯤꯕꯁꯤ꯫ ꯑꯉꯥꯡꯒ ꯇꯥꯏꯅꯕ ꯌꯥꯔꯣꯏ꯫ ꯀꯔꯤꯒꯨꯝꯕ ꯃꯈꯥ ꯇꯥꯅ ꯃꯉꯣꯟꯗ ꯇꯧꯔꯛꯂꯕꯗꯤ ꯑꯃꯥꯏꯕ ꯖꯥꯗꯨꯃꯅꯤ ꯀꯅꯥꯅꯣ ꯈꯪꯍꯟꯒꯅꯤ꯫" ꯑꯁꯨꯝꯅ ꯍꯥꯏꯔꯝꯂꯒ ꯎꯆꯦꯛ ꯑꯗꯣ ꯄꯥꯏꯈ꯭ꯔꯦ꯫ ꯃꯇꯝ ꯑꯗꯨꯗ ꯀꯣꯉꯥꯡꯅ, "ꯀꯌꯥꯗ ꯃꯤ ꯎꯁꯤꯠꯈꯤꯗ꯭ꯔꯕ ꯃꯀꯨꯅꯤꯅꯦ꯫ ꯐꯩ, ꯃꯥꯅ ꯉꯝꯕ꯭ꯔꯥ ꯌꯦꯡꯒꯦ꯫ ꯍꯩꯁ, ꯖꯥꯗꯨꯃꯅꯤꯅ ꯃꯉꯥꯜꯒꯤ ꯃꯤꯆꯪ ꯆꯪꯂꯤꯕꯁꯤ ꯃꯔꯝ ꯑꯃꯗꯤ ꯂꯩꯔꯦ꯫ ꯃꯕꯥꯅꯤ ꯃꯥꯟꯅꯈ꯭ꯔꯕ ꯋꯥ ꯑꯣꯏꯔꯦ꯫ ꯐꯩ, ꯐꯩ, ꯐꯩ꯫ ꯑꯩꯒ ꯊꯕꯛ ꯇꯧꯃꯤꯟꯅꯕꯗꯒꯤ ꯃꯥꯅ ꯃꯥꯏ ꯄꯥꯛꯆꯈꯤꯕꯅꯤ꯫ ꯑꯗꯨꯒ ꯍꯧꯖꯤꯛꯇꯗ ꯃꯥꯅ ꯖꯥꯗꯨꯃꯅꯤꯒꯤ ꯃꯤꯆꯪ ꯆꯪꯈꯤꯕ꯫ ꯐꯩ, ꯈꯪꯂꯣꯏꯗ꯭ꯔꯗ ꯑꯗꯨꯕꯨꯗꯤ꯫ ꯑꯃꯥꯏꯕ ꯀꯣꯉꯥꯡ ꯀꯅꯥꯅꯣ ꯈꯪꯍꯟꯕ ꯇꯥꯔꯦꯗꯅ꯫ ꯅꯕꯥꯅꯤꯅ ꯃꯤꯆꯪ ꯑꯣꯏꯔꯕꯁꯨ ꯑꯩꯅ ꯀꯔꯤꯁꯨ ꯈꯟꯗꯦ꯫ ꯑꯣ, ꯃꯥꯅ ꯂꯥꯛꯈꯤꯗ꯭ꯔꯤꯕ ꯑꯗꯨꯗꯤ ꯖꯥꯗꯨꯃꯅꯤꯒ ꯃꯤꯆꯪ ꯑꯣꯏꯈꯤꯕꯅꯅꯤꯗꯅ꯫ ꯐꯩ, ꯈꯪꯒꯅꯤ꯫ ꯑꯩꯕꯨꯅ ꯑꯄꯪꯕ ꯁꯤꯔꯝꯕ, ꯑꯗꯨꯒ ꯅꯪꯕꯨꯅ ꯑꯁꯤꯡꯕ ꯁꯥꯗꯨꯅ ꯅꯈꯣꯏ ꯃꯤꯆꯪ ꯑꯣꯏꯈꯤꯕ꯫ ꯐꯩ, ꯈꯪꯒꯅꯤꯗꯅ꯫" ꯑꯁꯨꯝꯅ ꯈꯜꯂꯝꯂꯒ ꯀꯣꯉꯥꯡꯗꯣ ꯃꯈꯣꯏꯒꯤ ꯌꯨꯝꯒꯤ ꯃꯅꯤꯡꯂꯣꯝꯗ ꯄꯔꯞ ꯄꯔꯞ ꯆꯠꯈ꯭ꯔꯤ꯫ ꯑꯗꯨꯒ ꯃꯍꯥꯛꯅ ꯍꯥꯟꯅ ꯊꯧꯔꯥꯡ ꯇꯧꯗꯨꯅ ꯂꯩꯈ꯭ꯔꯕ ꯁꯣꯔꯤ, ꯌꯣꯄꯥꯛ ꯑꯃꯗꯤ ꯆꯐꯨꯅꯆꯤꯡꯕꯁꯤꯡ ꯑꯗꯣ ꯂꯣꯏꯅꯃꯛ ꯁꯦꯝ ꯁꯥꯕ ꯂꯣꯏꯔꯒ ꯉꯁꯤꯗꯤ ꯃꯍꯥꯛ ꯃꯇꯣꯝꯇ ꯑꯣꯏꯅ ꯆꯠꯂꯒꯦ ꯈꯜꯂꯗꯨꯅ ꯊꯣꯡꯒꯥꯜꯂꯣꯝꯗ ꯊꯣꯔꯛꯂꯤ꯫ ꯅꯥꯀꯜ ꯑꯃꯗꯅ ꯖꯥꯗꯨꯃꯅꯤꯗꯣ ꯃꯉꯥꯜꯕꯨ ꯂꯥꯌꯦꯡꯕ ꯂꯣꯏꯔꯝꯂꯕ ꯃꯇꯨꯡꯗ ꯃꯌꯨꯝꯂꯣꯝꯗ ꯍꯜꯂꯒꯦ, ꯊꯦꯡꯁꯨ ꯊꯦꯡꯉꯦ ꯍꯥꯏꯗꯨꯅ ꯃꯌꯨꯝꯂꯣꯝꯗ ꯍꯜꯂꯛꯂꯦ꯫ ꯃꯇꯝ ꯑꯗꯨꯗ ꯖꯥꯗꯨꯃꯅꯤꯅ, "ꯀꯣꯉꯥꯡꯗꯣ ꯍꯟꯗꯛꯁꯤ ꯀꯔꯤꯅꯣꯃ ꯇꯧꯔꯛꯀꯗꯕ ꯃꯥꯜꯂꯤ꯫ ꯃꯍꯥꯛ ꯑꯩꯒꯤ ꯏꯐꯝꯗ ꯊꯥꯔꯛꯄ ꯇꯣꯛꯊꯣꯛꯂꯒ ꯃꯉꯥꯜꯗ ꯑꯣꯏꯅ ꯊꯥꯔꯛꯂꯤꯕ ꯑꯁꯤꯅꯗꯤ ꯀꯔꯤꯒꯨꯝꯕ ꯑꯃ ꯇꯧꯒꯗꯕ ꯃꯥꯜꯂꯤ꯫ ꯃꯉꯥꯜꯒ ꯃꯕꯥꯅꯤ ꯆꯠꯀꯗꯧꯔꯤꯕ ꯊꯕꯛ ꯑꯗꯣ ꯑꯐꯕ ꯊꯕꯛꯇꯤ ꯁꯨꯡꯅꯠ ꯅꯠꯇꯦ꯫ ꯀꯔꯤ ꯊꯕꯛꯄꯨ ꯑꯣꯏꯔꯤꯕꯖꯥꯠꯅꯣ?" ꯑꯁꯨꯝꯅ ꯈꯜꯂ ꯈꯟꯅ ꯃꯍꯥꯛ ꯂꯥꯛꯄꯅ ꯃꯌꯨꯝ ꯌꯧꯒꯗꯕ ꯈꯔ ꯋꯥꯠꯂꯤꯉꯩ ꯃꯥꯒꯤ ꯃꯁꯥꯗ ꯀꯔꯤꯅꯣ ꯍꯥꯏꯐꯝ ꯈꯪꯗꯕ ꯑꯃ ꯐꯥꯎꯔꯤ꯫ ꯀꯅꯥ ꯀꯅꯥꯒꯨꯝꯕꯅ ꯀꯟꯅ ꯀꯟꯅ ꯂꯥꯎꯔꯒ ꯃꯍꯥꯛꯄꯨ ꯀꯧꯕ ꯑꯃꯗꯤ ꯀꯅꯥ ꯀꯅꯥꯒꯨꯝꯕꯁꯤꯡꯅ ꯀꯣꯏꯂꯥꯎ ꯂꯥꯎꯅꯔꯒ ꯃꯥꯒꯤ ꯃꯃꯤꯡ ꯄꯜꯂꯒ ꯈꯠꯅ ꯆꯩꯅꯕꯒꯤ ꯃꯈꯣꯜꯁꯤꯡꯅꯆꯤꯡꯕ ꯇꯥꯔꯤ꯫ ꯍꯥꯟꯅꯗꯒꯤ ꯈꯔꯒ ꯂꯩꯀꯥꯏꯒꯤ ꯃꯤꯁꯤꯡꯅꯒ ꯃꯍꯥꯛꯄꯨ ꯌꯦꯡꯊꯤꯔꯒꯒ ꯂꯩꯕꯅꯦ꯫ ꯑꯃꯨꯛ ꯀꯔꯤ ꯊꯧꯗꯣꯛ ꯊꯣꯛꯂꯛꯀꯗꯧꯔꯤꯕ ꯖꯥꯠꯅꯣ ꯍꯥꯏꯗꯨꯅ ꯄꯪꯄꯥꯗ ꯄꯥꯈꯠꯂꯤ꯫ ꯃꯁꯤꯒꯤ ꯃꯇꯨꯡ ꯑꯁꯨꯝ ꯂꯥꯛꯄꯅ ꯖꯥꯗꯨꯃꯅꯤ ꯃꯈꯣꯏꯒꯤ ꯌꯨꯝꯒꯤ ꯊꯣꯡꯒꯥꯜ ꯌꯧꯔꯛꯂꯕꯗ ꯊꯣꯡꯒꯥꯜꯗ ꯑꯗꯨꯃꯛ ꯆꯪꯈ꯭ꯔꯦ꯫ ꯃꯗꯨꯒꯤ ꯃꯇꯨꯡ ꯃꯌꯨꯝ ꯌꯧꯔꯗꯨꯅ ꯃꯌꯨꯝꯗ ꯆꯪꯉꯛꯇꯨꯅ ꯐꯃꯨꯡ ꯀꯥꯈꯠꯇꯨꯅ ꯇꯨꯝꯒꯦ ꯍꯥꯏꯗꯨꯅ ꯍꯦꯛ ꯇꯧꯔꯛꯄꯗ ꯃꯥꯒꯤ ꯉꯁꯥꯏ ꯊꯥꯗꯣꯛꯈꯤꯕ ꯃꯀꯨ ꯑꯗꯣ ꯃꯥꯒꯤ ꯁꯨꯃꯥꯡ ꯃꯇꯣꯟꯗ ꯈꯣꯡꯂꯔꯤ꯫ ꯃꯀꯨ ꯑꯗꯨꯅ ꯈꯣꯡꯂꯛꯄ ꯑꯗꯨꯗ ꯖꯥꯗꯨꯃꯅꯤꯗꯣ ꯇꯨꯝꯊꯒꯦ ꯇꯧꯔꯝꯕꯗꯒꯤ ꯃꯄꯥꯜꯗ ꯄꯔꯞ ꯄꯔꯞ ꯊꯣꯔꯛꯂꯤ꯫ ꯑꯗꯨꯒ ꯂꯩꯋꯥ ꯈꯔ ꯁꯣꯟꯗꯨꯅ ꯃꯀꯨ ꯑꯗꯨꯅ ꯈꯣꯡꯂꯛꯂꯤꯕ ꯑꯗꯣꯝꯗ ꯂꯩꯋꯥ ꯑꯗꯣ ꯁꯨ ꯂꯥꯎꯅ ꯀꯥꯝꯁꯤꯜꯂꯤ꯫ ꯑꯗꯨꯝꯅ ꯇꯧꯔꯨꯕꯗꯨꯗ ꯃꯀꯨ ꯑꯗꯣ ꯃꯍꯥꯛꯀꯤ ꯃꯅꯥꯛꯇ ꯄꯥꯏꯁꯤꯜꯂꯛꯂꯤ꯫ ꯃꯗꯨꯗ ꯖꯥꯗꯨꯃꯅꯤꯅ ꯀꯔꯤ ꯀꯔꯤ ꯇꯧꯔꯦ, ꯀꯔꯤ ꯍꯥꯏꯔꯝꯂꯦ, ꯀꯔꯤ ꯀꯔꯤ ꯇꯧꯍꯧꯔꯤ ꯍꯥꯏꯗꯨꯅ ꯍꯪꯉꯤ꯫ ꯃꯇꯝ ꯑꯗꯨꯗ ꯃꯀꯨ ꯑꯗꯨꯅ ꯃꯍꯥꯛ ꯌꯥꯝꯅ ꯁꯥꯎꯍꯧꯔꯕꯅꯤ, ꯀꯔꯤꯒꯨꯝꯕ ꯑꯃ ꯇꯧꯔꯛꯀꯗꯕ ꯃꯥꯜꯂꯤ꯫ ꯃꯍꯥꯛꯀꯤ ꯁꯪꯒꯣꯏ ꯃꯅꯤꯡꯂꯣꯝꯗ ꯆꯠꯈ꯭ꯔꯒ ꯌꯣꯄꯥꯛ ꯑꯃꯗꯤ ꯈꯨꯠꯁꯨ ꯈꯨꯠꯂꯥꯏ ꯈꯔ ꯄꯥꯏꯔꯛꯄ ꯑꯗꯨꯗ ꯑꯩꯁꯨ ꯀꯤꯔꯗꯨꯅ ꯑꯗꯨꯃꯛ ꯍꯜꯂꯛꯂꯦ꯫ ꯋꯥꯐꯝ ꯑꯗꯨ ꯇꯥꯕꯗ ꯖꯥꯗꯨꯃꯅꯤꯅ, "ꯐꯔꯦ, ꯐꯔꯦ, ꯅꯪꯁꯨ ꯄꯥꯏꯖꯈ꯭ꯔꯣ" ꯍꯥꯏꯗꯨꯅ ꯊꯥꯗꯣꯛꯈ꯭ꯔꯦ꯫ ꯖꯥꯗꯨꯃꯅꯤꯅ ꯈꯜꯂꯤ, "ꯀꯔꯤꯅꯣ? ꯑꯩꯅ ꯆꯤꯡꯅꯔꯤꯕꯁꯤ ꯁꯣꯏꯗꯅꯃꯛꯀꯤ ꯆꯨꯝꯒꯗꯕ ꯃꯥꯜꯂꯤ꯫ ꯃꯥꯅ ꯈꯨꯠꯂꯥꯏ ꯑꯗꯨ ꯄꯥꯏꯈ꯭ꯔꯕꯗꯤ ꯑꯩꯗꯤ ꯀꯩꯗꯧꯅꯤ? ꯃꯥꯅ ꯉꯝꯈꯤꯗꯧꯔꯤꯕ ꯖꯥꯠꯂꯥ? ꯐꯩ꯫ ꯃꯥꯅ ꯇꯧꯕꯅ ꯑꯃꯗ, ꯑꯩꯅ ꯇꯧꯕꯅ ꯑꯃꯗ, ꯌꯦꯡꯅꯕ ꯇꯥꯔꯦꯗꯅ꯫" ꯑꯁꯨꯝꯅ ꯈꯜꯂꯒ ꯖꯥꯗꯨꯃꯅꯤ ꯏꯃꯨꯡꯗ ꯄꯔꯞ ꯄꯔꯞ ꯆꯪꯈꯤ꯫ ꯁꯣꯝꯗꯅ ꯀꯝꯗꯧꯔꯤ? ꯀꯣꯉꯥꯡꯗꯣ ꯑꯁꯨꯝ ꯂꯥꯛꯄꯅ ꯃꯈꯣꯏꯒꯤ ꯂꯩꯀꯥꯏ ꯑꯗꯨꯒꯤ ꯇꯨꯔꯦꯜ ꯃꯄꯥꯜꯗ ꯇꯞꯅ ꯀꯨꯝꯊꯔꯛꯂꯤ꯫ ꯇꯨꯔꯦꯜ ꯃꯄꯥꯜꯗꯣ ꯑꯁꯨꯛꯀꯤ ꯃꯇꯤꯛ ꯁꯣꯡꯈ꯭ꯔꯦ, ꯃꯤꯁꯨ ꯀꯅꯥ ꯆꯪꯅꯗꯦ꯫ ꯃꯇꯝ ꯑꯗꯨꯗ ꯂꯩꯀꯥꯏꯒꯤ ꯍꯨꯏꯁꯤꯡ ꯂꯥꯛꯅ ꯂꯥꯛꯅ ꯈꯣꯡꯕ ꯍꯧꯔꯛꯂꯤ꯫ ꯀꯣꯉꯥꯡꯍꯣꯏꯒꯤ ꯇꯨꯔꯦꯜꯁꯦ ꯇꯨꯔꯦꯜꯅꯤ ꯍꯥꯏꯖꯕꯒꯤ ꯋꯥꯅꯤ, ꯈꯣꯡꯅꯤꯜ ꯑꯣꯏꯅ ꯇꯧꯏ꯫ ꯑꯗꯨꯒ ꯏꯔꯤ ꯑꯗꯨꯁꯨ ꯌꯥꯝꯅ ꯄꯤꯛꯅ ꯆꯦꯜꯂꯤꯕꯅꯤ, ꯅꯨꯡꯒ꯭ꯔꯥꯏ ꯆꯦꯒ꯭ꯔꯥꯏ ꯉꯥꯛꯇꯅꯤ꯫ ꯑꯗꯨꯒ ꯇꯨꯔꯦꯜ ꯑꯗꯨꯒꯤ ꯃꯄꯥꯟꯗꯗꯤ ꯑꯁꯨꯛꯀꯤ ꯃꯇꯤꯛ ꯁꯣꯡꯈ꯭ꯔꯦ꯫ ꯍꯥꯏꯔꯤꯕ ꯃꯐꯝ ꯑꯗꯨꯗ ꯍꯥꯏꯗꯣꯛ ꯍꯥꯏꯗꯣꯛꯇꯨꯅ ꯑꯁꯨꯝ ꯑꯁꯨꯝ ꯆꯪꯁꯤꯜꯂꯛꯂꯒ ꯂꯩꯋꯥ ꯈꯔ ꯃꯨꯔꯨꯝ ꯃꯨꯔꯨꯝ ꯁꯣꯜꯂꯤ꯫ ꯑꯁꯨꯝꯅ ꯂꯩꯋꯥꯁꯤꯡ ꯑꯗꯣ ꯁꯣꯜꯂꯕ ꯃꯇꯨꯡ, ꯃꯥꯅ ꯑꯁꯨꯝ ꯆꯪꯁꯤꯜꯂꯛꯄꯗ ꯃꯁꯥꯗ ꯈꯪꯁꯥ ꯁꯥꯕ ꯑꯃ ꯃꯉꯣꯟꯗ ꯐꯥꯎꯔꯛꯂꯤ꯫ ꯃꯇꯝ ꯑꯗꯨꯗ ꯀꯣꯉꯥꯡꯅ, "ꯍꯨꯏꯁ, ꯁ꯭ꯋꯥꯏꯁꯤꯗ ꯂꯩꯔꯁꯦ꯫ ꯃꯗꯨꯒꯤ ꯃꯉꯥꯜ ꯑꯗꯨꯗ ꯆꯠꯃꯤꯟꯅꯁꯤꯗꯅ ꯍꯥꯏꯕꯅꯤ꯫ ꯌꯥꯔꯦꯗꯅ ꯁꯦ꯫ ꯐꯩ, ꯑꯩꯅ ꯊꯣꯛꯄ ꯉꯝꯅꯕ ꯍꯣꯠꯅꯒꯅꯤ꯫ ꯑꯗꯨꯒ ꯃꯉꯥꯜꯒ ꯖꯥꯗꯨꯃꯅꯤꯒꯕꯨꯗꯤ ꯑꯩꯅ ꯂꯦꯝꯅ ꯁꯨꯡꯊꯥ ꯊꯥꯔꯣꯏ꯫ ꯈꯪꯒꯅꯤꯗꯅ꯫" ꯑꯁꯨꯝꯅ ꯍꯥꯏꯔꯝꯂꯒ ꯀꯣꯉꯥꯡꯅ ꯃꯐꯝ ꯖꯒꯥ ꯈꯔ ꯁꯦꯡꯗꯣꯛꯄ ꯍꯧꯔꯛꯂꯤ꯫ ꯑꯁꯨꯝꯅ ꯁꯦꯡꯗꯣꯛꯄ ꯍꯧꯔꯛꯄ ꯑꯗꯨꯗ ꯏꯈꯪ ꯈꯪꯍꯧꯗꯅ ꯃꯍꯥꯛꯀꯤ ꯑꯀꯣꯏꯕꯗ ꯀꯔꯤꯒꯨꯝꯕ ꯑꯃ ꯆꯠꯄꯒꯤ ꯃꯈꯣꯜ ꯑꯃꯗꯤ ꯀꯔꯤꯅꯣ ꯈꯪꯗꯕ ꯁꯥꯎꯍꯨꯝꯁꯤꯡ ꯐꯪꯕ ꯍꯧꯔꯛꯂꯤ꯫ ꯑꯗꯨꯝꯅ ꯇꯧꯔꯛꯂꯕꯁꯨ ꯀꯣꯉꯥꯡ ꯀꯔꯤ ꯑꯃꯠꯇ ꯅꯥꯆꯨꯡꯗꯅ ꯃꯍꯥꯛꯅ ꯇꯧꯒꯦ ꯈꯜꯂꯤꯕ ꯊꯕꯛ ꯑꯗꯣ ꯇꯧꯅꯅꯕꯒꯤꯗꯃꯛ ꯁꯦꯡꯗꯣꯛꯄ ꯄꯨꯡꯂꯣꯏ ꯂꯣꯏꯔꯤ꯫ ꯑꯗꯨꯒ ꯃꯍꯥꯛꯅ ꯉꯁꯥꯏ ꯁꯨꯔꯤ ꯑꯃ ꯌꯥꯝꯅ ꯊꯧꯅ ꯐꯦꯡꯈꯤꯕ ꯑꯗꯨꯗ ꯂꯩꯋꯥ ꯁꯣꯜꯂꯒ ꯁꯨꯔꯤ ꯑꯗꯨꯅ ꯂꯩꯃꯥꯏꯗ ꯆꯛ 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 ꯑꯁꯨꯝ ꯊꯤꯜꯂꯛꯏ꯫ ꯑꯗꯨꯝꯅ ꯊꯤꯜꯂꯛꯄ ꯑꯗꯨꯗ ꯖꯒꯥ ꯑꯃ ꯌꯧꯔꯛꯄꯒ, ꯖꯒꯥ ꯑꯗꯨꯗ ꯆꯛ ꯍꯦꯛ ꯊꯤꯜꯂꯨꯕꯒ, ꯀꯅꯥꯒꯨꯝꯕ ꯑꯉꯥꯡ ꯑꯃꯅ ꯌꯥꯝꯅ ꯀꯟꯅ ꯀꯞꯄꯒꯤ ꯃꯑꯣꯡꯗ ꯈꯪꯀꯞ ꯀꯞꯂꯛꯄ ꯑꯗꯨꯗ ꯀꯣꯉꯥꯡꯅ, "ꯑꯦ, ꯑꯣ, ꯁꯤꯗ ꯂꯩꯔꯦꯗꯅ ꯁꯤꯗꯤ" ꯍꯥꯏꯗꯨꯅ ꯃꯐꯝ ꯑꯗꯨꯗ ꯃꯍꯥꯛꯅ ꯁꯨꯔꯤ ꯑꯗꯨꯅ ꯒꯣꯔꯣ ꯒꯣꯔꯣ ꯀꯣꯏꯁꯤꯜꯂꯒ ꯁꯤꯗ ꯇꯧꯒꯗꯕꯅꯤ ꯍꯥꯏꯗꯨꯅ ꯁꯦꯝ ꯁꯥꯔꯤ꯫ ꯃꯗꯨꯒꯤ ꯃꯇꯨꯡ ꯃꯍꯥꯛ ꯂꯩꯋꯥ ꯈꯔ ꯃꯨꯔꯨꯝ ꯃꯨꯔꯨꯝ ꯁꯣꯜꯂꯒ ꯌꯣꯝꯄꯥꯛ ꯑꯗꯨꯗ ꯂꯩꯋꯥ ꯁꯣꯜꯗꯨꯅ ꯂꯩꯕꯥꯛ ꯇꯧꯈꯥꯏꯕ ꯍꯧꯔꯛꯂꯤ꯫ ꯃꯇꯧ ꯑꯁꯨꯝꯅ ꯂꯩꯃꯥꯏ ꯑꯗꯣ ꯐꯅ ꯂꯥꯎꯅ ꯇꯧꯊꯣꯛꯂꯤ꯫ ꯇꯧꯔꯤꯕ ꯑꯁꯤꯗ ꯀꯅꯥ ꯑꯃꯠꯇꯅ ꯎꯕ ꯅꯠꯇꯦ, ꯈꯪꯕ ꯅꯠꯇꯦ꯫ ꯑꯗꯨꯕꯨ ꯁꯣꯝꯗ ꯖꯥꯗꯨꯃꯅꯤꯗꯤ ꯀꯣꯉꯥꯡꯅ ꯀꯔꯤꯒꯨꯝꯕ ꯑꯃ ꯇꯧꯈ꯭ꯔꯦ ꯍꯥꯏꯕꯁꯤꯗꯅꯤ ꯃꯍꯥꯛꯅ ꯈꯪꯂꯤꯕꯁꯤ꯫ ꯃꯗꯨꯒꯤ ꯃꯇꯨꯡ ꯀꯣꯉꯥꯡꯅ ꯂꯩꯕꯥꯛ ꯑꯁꯨꯝ ꯑꯁꯨꯝ ꯇꯧꯊꯣꯔꯛꯄꯗ ꯀꯣꯛ ꯂꯥꯎꯕ ꯑꯃꯗ ꯊꯦꯡꯂꯦ꯫ ꯀꯣꯉꯥꯡꯅ, "ꯑꯣ, ꯊꯦꯡꯗꯤ ꯊꯦꯡꯅꯔꯦꯗꯅ"꯫ ꯑꯁꯨꯝꯅ ꯃꯍꯥꯛꯅ ꯂꯩꯕꯥꯛ ꯃꯅꯨꯡ ꯑꯗꯨꯗ ꯐꯨꯝꯖꯤꯟꯈ꯭ꯔꯕ ꯑꯉꯥꯡ ꯑꯃꯒꯤ ꯑꯁꯤꯕ ꯍꯛꯆꯥꯡ ꯑꯗꯨꯒꯤ ꯃꯩ ꯆꯪꯗ꯭ꯔꯤꯕ ꯑꯉꯥꯡ ꯑꯗꯨꯒꯤ ꯆꯐꯨ ꯑꯗꯣ ꯇꯞꯅ ꯂꯧꯊꯣꯔꯛꯂꯤ꯫ ꯑꯗꯨꯗꯨꯒ ꯃꯍꯥꯛꯅ ꯆꯐꯨ ꯑꯗꯨꯗ ꯃꯨꯟꯅ ꯌꯦꯡꯂꯒ, "ꯈꯪꯒꯅꯤꯗꯅ, ꯃꯁꯤꯕꯨ ꯂꯩꯔꯕꯗꯤ ꯃꯥꯅ ꯑꯩꯉꯣꯟꯗ ꯀꯩꯗꯧꯕ ꯉꯝꯒꯅꯤ?" ꯑꯁꯨꯝꯅ ꯍꯥꯏꯔꯒ ꯃꯍꯥꯛꯅ ꯆꯐꯨ ꯑꯗꯨꯒꯤ ꯃꯅꯨꯡꯗ ꯃꯈꯨꯠꯇꯣ ꯊꯤꯟꯖꯤꯜꯂꯤ꯫ ꯑꯗꯨꯒ ꯃꯅꯨꯡ ꯑꯗꯨꯗ ꯌꯥꯎꯔꯤꯕꯁꯤꯡ ꯑꯗꯨꯗꯒꯤ ꯀꯔꯤꯅꯣ ꯑꯃ ꯂꯧꯊꯣꯛꯅꯕꯒꯤꯗꯃꯛ ꯌꯥꯝꯅ ꯀꯟꯅ ꯍꯣꯠꯅꯔꯤꯉꯩ, ꯆꯐꯨ ꯑꯗꯨꯒꯤ ꯃꯅꯨꯡꯗ ꯀꯔꯤꯒꯨꯝꯕ ꯑꯃꯅ ꯃꯈꯨꯠ ꯑꯗꯣ ꯐꯥꯖꯤꯟꯈꯤꯕꯒꯨꯝ, ꯆꯤꯡꯁꯤꯜꯂꯛꯄꯒꯨꯝ ꯇꯧꯔꯛꯂꯤ꯫ ꯑꯗꯨꯝꯅ ꯇꯧꯔꯛꯄ ꯑꯗꯨꯗ ꯀꯣꯉꯥꯡꯅ, "ꯑꯦꯔꯥ, ꯅꯪꯒꯗꯤ ꯉꯝꯍꯜꯂꯔꯣꯏꯗ꯫ ꯅꯪꯒꯨꯝꯕꯅꯁꯨ ꯑꯩꯉꯣꯟꯗ ꯑꯗꯨꯝꯅ ꯇꯧꯖꯕ ꯁꯥꯔꯤ"꯫ ꯑꯁꯨꯝꯅ ꯍꯥꯏꯗꯨꯅ ꯁꯠꯅꯅꯕ ꯍꯣꯠꯅꯔꯤ꯫ ꯎꯆꯤꯟ ꯅꯥꯆꯤꯟꯕ ꯃꯩꯊꯪꯗ ꯃꯍꯥꯛꯅ ꯃꯍꯥꯛꯀꯤ ꯃꯈꯨꯠ ꯑꯗꯣ ꯁꯠꯇꯣꯛꯄ ꯉꯝꯖꯔꯤ꯫ ꯑꯗꯨꯒ ꯃꯍꯥꯛꯅ ꯀꯔꯤꯅꯣ ꯈꯪꯗꯕ ꯃꯆꯦꯠ ꯑꯃꯁꯨ ꯄꯥꯏꯔꯛꯂꯤ꯫ ꯃꯗꯨꯒꯤ ꯃꯇꯨꯡ ꯃꯍꯥꯛꯅ ꯑꯃꯨꯕ ꯐꯤ ꯑꯃꯅ ꯀ꯭ꯔꯛ ꯀ꯭ꯔꯛ ꯌꯦꯠꯁꯤꯟꯈ꯭ꯔꯦ꯫ ꯑꯗꯨꯒ ꯃꯍꯥꯛꯅ ꯌꯥꯟꯗꯨꯅ ꯄꯣꯔꯛꯂꯤꯕ ꯇꯨꯡꯒꯣꯜ ꯑꯃꯗ ꯃꯗꯨꯕꯨ ꯍꯥꯞꯆꯤꯟꯈꯤ꯫ ꯑꯁꯨꯝꯅ ꯉꯥ ꯍꯥꯞꯅꯕ ꯇꯨꯡꯒꯣꯜ ꯑꯗꯨꯗ ꯍꯦꯛ ꯍꯥꯞꯆꯤꯟꯈꯤꯕꯒ ꯇꯨꯡꯒꯣꯜ ꯑꯗꯨꯒꯤ ꯃꯆꯤꯜ ꯑꯗꯣ ꯃꯍꯥꯛꯅ ꯂꯐꯨ ꯃꯅꯥꯁꯤꯡ ꯆꯔꯩ ꯇꯥꯗꯨꯅ ꯅꯝꯁꯤꯟꯗꯨꯅ ꯃꯦꯟꯁꯤꯟꯈ꯭ꯔꯦ꯫ ꯃꯁꯤꯒꯤ ꯃꯇꯨꯡ ꯃꯍꯥꯛꯅ ꯆꯐꯨ ꯑꯗꯣ ꯇꯞꯅ ꯂꯩꯃꯥꯏꯗ ꯑꯃꯨꯛ ꯊꯝꯃꯤ꯫ ꯑꯗꯨꯒ ꯃꯈꯨꯠ ꯃꯁꯥ ꯇꯤꯡꯊꯣꯛꯇꯨꯅ ꯈꯨꯔꯨ ꯈꯨꯗꯨ ꯀꯨꯜꯂꯒ ꯂꯩꯋꯥ ꯃꯟꯇ꯭ꯔ ꯀꯌꯥ ꯁꯣꯟꯕ ꯍꯧꯔꯛꯂꯤ꯫ ꯑꯁꯨꯝꯅ ꯃꯨꯔꯨꯝ ꯃꯨꯔꯨꯝ ꯁꯣꯜꯂꯝꯕꯗꯒꯤ ꯃꯈꯣꯜ ꯑꯁꯨꯝ ꯑꯁꯨꯝ ꯍꯧꯒꯠꯂꯛꯇꯨꯅ ꯂꯥꯎ ꯈꯣꯡꯗꯨꯅ ꯂꯩꯋꯥ ꯀꯌꯥ ꯁꯣꯟꯕ ꯍꯧꯔꯛꯂꯤ꯫ ꯑꯗꯨꯝꯅ ꯇꯧꯔꯛꯄꯗꯨꯗ ꯃꯈꯣꯏꯒꯤ ꯂꯩꯀꯥꯏ ꯑꯗꯣ ꯏꯈꯪ ꯈꯪꯍꯧꯗꯅ ꯅꯣꯡ ꯃꯪꯁꯤꯜꯂꯛꯈꯤ꯫ ꯅꯣꯡ ꯃꯪꯁꯤꯜꯂꯛꯄꯗ ꯅꯠꯇꯅ ꯅꯨꯡꯁꯤꯠ ꯀꯟꯅ ꯁꯤꯠꯄ ꯍꯧꯔꯛꯂꯤ꯫ ꯈꯥꯛꯄ ꯂꯥꯎꯕ ꯍꯧꯔꯛꯂꯤ꯫ ꯇꯧꯔꯤꯕ ꯄꯨꯝꯅꯃꯛ ꯑꯁꯤꯗ ꯖꯥꯗꯨꯃꯅꯤꯁꯨ ꯈꯪꯂꯤ, ꯀꯣꯉꯥꯡꯅ ꯀꯔꯤꯒꯨꯝꯕ ꯑꯃ ꯇꯧꯈ꯭ꯔꯦ ꯍꯥꯏꯕꯁꯤ꯫ ꯑꯗꯨꯕꯨ ꯃꯍꯥꯛ ꯍꯥꯏꯔꯤꯕ ꯊꯕꯛ ꯑꯗꯨꯒꯤ ꯃꯇꯥꯡꯗ ꯃꯍꯥꯛꯁꯨ ꯈꯪꯗꯤ ꯈꯪꯂꯤꯕꯅꯤ, ꯑꯗꯨꯕꯨ ꯑꯗꯨꯒꯨꯝꯂꯕ ꯄꯣꯠꯁꯛ ꯑꯃ ꯀꯗꯥꯏꯋꯥꯏꯗ ꯂꯩꯕꯒꯦ ꯍꯥꯏꯕꯗꯨꯃꯗꯤ ꯃꯍꯥꯛ ꯈꯪꯗ꯭ꯔꯤ꯫ ꯍꯥꯏꯕꯗꯤ ꯀꯣꯉꯥꯡꯅ ꯍꯧꯖꯤꯛ ꯇꯧꯔꯤꯕꯁꯦ ꯊꯥꯁꯤ ꯅꯨꯃꯤꯠꯇ ꯄꯣꯛꯄ, ꯊꯥꯁꯤ ꯅꯨꯃꯤꯠꯇ ꯁꯤꯕ, ꯑꯗꯨꯁꯨ ꯊꯥꯡꯖ ꯅꯨꯃꯤꯠ ꯑꯣꯏꯕ, ꯀꯅꯥꯒꯨꯝꯕ ꯑꯃꯒꯤ ꯃꯩ ꯏꯛꯇ꯭ꯔꯤꯕ ꯑꯉꯥꯡ ꯑꯃꯒꯤ ꯁꯥꯗꯣꯡ ꯁꯔꯨꯁꯤꯡ ꯂꯧꯅꯅꯕꯅꯤ ꯃꯍꯥꯛꯅ ꯂꯥꯛꯂꯤꯕꯁꯤ꯫ ꯑꯗꯨꯒꯨꯝꯕ ꯄꯣꯠꯁꯛ ꯑꯃ ꯖꯥꯗꯨꯃꯅꯤꯁꯨ ꯄꯥꯝꯂꯤꯕꯅꯤ꯫ ꯑꯗꯨꯕꯨ ꯃꯍꯥꯛꯅ ꯉꯁꯤ ꯐꯥꯎꯕꯁꯤꯗ ꯑꯗꯨꯒꯨꯝꯕ ꯊꯥꯡꯖ ꯅꯨꯃꯤꯠꯀꯤ ꯊꯥꯁꯤꯗ ꯁꯤꯕ, ꯊꯥꯁꯤ ꯅꯨꯃꯤꯠꯇꯁꯨ ꯄꯣꯛꯄ ꯑꯗꯨꯒꯨꯝꯕ ꯑꯃꯠꯇ ꯊꯦꯡꯅꯗ꯭ꯔꯤ꯫ ꯃꯔꯝ ꯑꯗꯨꯅ ꯃꯍꯥꯛꯅ ꯑꯁꯤꯒꯨꯝꯕꯁꯦ ꯄꯥꯏꯕ ꯉꯝꯗ꯭ꯔꯤꯕꯅꯤ꯫ ꯑꯗꯨꯕꯨ ꯀꯣꯉꯥꯡꯗꯤ ꯁꯦꯟꯅꯔꯒ ꯑꯗꯨꯝ ꯂꯩꯈꯤꯕꯅ ꯃꯍꯥꯛꯅ ꯐꯪꯂꯤꯕꯅꯤ꯫ ꯑꯁꯨꯝꯅ ꯇꯧꯗꯨꯅ ꯖꯥꯗꯨꯃꯅꯤꯅ ꯈꯪꯂꯕꯁꯨ ꯃꯍꯥꯛ ꯀꯔꯤꯃꯠꯇ ꯇꯧꯕꯗꯤ ꯉꯝꯗ꯭ꯔ ꯂꯩꯀꯥꯏ ꯑꯗꯨꯗ ꯇꯧꯔꯛꯂꯤꯕꯗꯣ ꯑꯗꯨꯃꯛ ꯇꯥꯗꯨꯅ ꯂꯩꯔꯤ꯫ ꯅꯥꯀꯜ ꯑꯃꯗꯅ ꯀꯝꯗꯧꯔꯤ? ꯀꯣꯉꯥꯡꯒ ꯂꯩꯔꯤꯕ ꯖꯒꯥ ꯑꯗꯨꯒꯤ ꯑꯀꯣꯏꯕꯗ ꯑꯉꯥꯡ ꯅꯋꯥꯁꯤꯡ ꯀꯞꯄꯒꯤ ꯈꯣꯟꯖꯦꯜꯅ ꯄꯨꯡꯅꯤꯟ ꯅꯤꯜꯂꯤ꯫ ꯃꯗꯨꯒꯤ ꯃꯇꯨꯡ ꯍꯨꯃꯥꯡ ꯑꯣꯔꯣ ꯑꯣꯔꯣ ꯇꯥꯔꯕ ꯀꯣꯉꯥꯡꯅ ꯆꯐꯨ ꯑꯗꯨꯒꯤ ꯃꯅꯨꯡ ꯑꯗꯨꯗ ꯃꯃꯥꯏ ꯑꯗꯣ ꯅꯣꯟꯊꯗꯨꯅ ꯎꯞꯁꯤꯜꯂꯒ ꯃꯅꯨꯡ ꯑꯗꯨꯗ ꯌꯦꯡꯁꯤꯜꯂꯨꯔꯤ꯫ ꯋꯥꯔꯤ ꯑꯁꯤꯒꯤ ꯇꯔꯦꯠꯁꯨꯕ ꯇꯥꯡꯀꯛ ꯃꯇꯥꯡ ꯑꯁꯤꯗ ꯂꯣꯏꯁꯤꯟꯖꯔꯤ꯫ ꯃꯊꯪꯒꯤ ꯇꯥꯡꯀꯛꯁꯤꯡꯗꯅ ꯀꯔꯤ ꯀꯝꯗꯧꯔꯛꯄꯒꯦ ꯍꯥꯏꯕꯗꯨ ꯃꯌꯥꯝ ꯄꯨꯟꯅ ꯑꯃꯨꯛ ꯉꯥꯏꯃꯤꯟꯅꯔꯁꯤ꯫ ꯉꯁꯤꯒꯤꯗꯃꯛꯇꯗꯤ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ꯫